ꯃꯅꯤꯄꯨꯔꯒꯤ ꯑꯣꯏꯅ ꯆꯍꯤ 18ꯗꯒꯤ 44 ꯐꯥꯎꯕꯒꯤ ꯚꯦꯛꯁꯤꯅꯦꯁꯟ ꯃꯊꯪ ꯆꯌꯣꯜꯗꯒꯤ ꯍꯧꯔꯒꯅꯤ꯫ ꯂꯩꯕꯥꯛ ꯑꯁꯤꯒꯤ ꯑꯣꯏꯅ ꯀꯣꯚꯤꯗ-19 ꯚꯦꯛꯁꯤꯅꯦꯁꯟꯒꯤ ꯑꯍꯨꯝꯁꯨꯕ ꯐꯦꯖ, ꯆꯍꯤ 18ꯗꯒꯤ 44 ꯐꯥꯎꯕꯒꯤ ꯚꯦꯛꯁꯤꯅꯦꯁꯟ ꯄ꯭ꯔꯣꯒ꯭ꯔꯥꯝ ꯊꯥ ꯑꯁꯤꯒꯤ 1ꯗꯒꯤ ꯁ꯭ꯇꯦꯠ ꯀꯌꯥꯗ ꯍꯧꯈ꯭ꯔꯕꯁꯨ, ꯃꯅꯤꯄꯨꯔꯒꯤ ꯑꯣꯏꯅꯗꯤ ꯃꯊꯧ ꯇꯥꯕ ꯚꯦꯛꯁꯤꯟ ꯐꯪꯗꯕꯗꯒꯤ ꯃꯊꯪ ꯆꯌꯣꯜꯗꯒꯤ ꯍꯧꯅꯕ ꯁꯦꯝ ꯁꯥꯈ꯭ꯔꯦ꯫ ꯁ꯭ꯇꯦꯠ ꯍꯦꯜꯊ ꯗꯤꯄꯥꯔꯠꯃꯦꯟꯠꯀꯤ ꯃꯆꯤꯟ ꯆꯠꯄ ꯑꯃꯅ ꯄꯣꯛꯅꯐꯝꯗ ꯐꯣꯡꯗꯣꯔꯛꯄ ꯃꯇꯨꯡ ꯏꯟꯅ, ꯁ꯭ꯇꯦꯠ ꯑꯁꯤꯒꯤ ꯑꯣꯏꯅꯁꯨ ꯒꯚꯔꯟꯃꯦꯟꯠꯀꯤ ꯚꯦꯛꯁꯤꯅꯦꯁꯟ ꯁꯦꯟꯇꯔꯁꯤꯡꯗ ꯆꯍꯤ 18ꯗꯒꯤ 44 ꯐꯥꯎꯕꯒꯤ ꯃꯅꯨꯡꯗ ꯂꯩꯕ ꯃꯤꯑꯣꯏꯁꯤꯡꯒꯤ ꯚꯦꯛꯁꯤꯅꯦꯁꯟ ꯄ꯭ꯔꯣꯒ꯭ꯔꯥꯝ ꯃꯊꯪ ꯆꯌꯣꯜꯗꯒꯤ ꯍꯧꯅꯕ ꯁꯦꯝ ꯁꯥꯔꯦ꯫ ꯒꯚꯔꯟꯃꯦꯟꯠꯀꯤ ꯑꯣꯏꯅ ꯄꯥꯡꯊꯣꯛꯀꯗꯧꯔꯤꯕ ꯑꯍꯨꯝꯁꯨꯕ ꯚꯦꯛꯁꯤꯅꯦꯁꯟ ꯄ꯭ꯔꯣꯒ꯭ꯔꯥꯝ ꯑꯁꯤꯗ ꯆꯍꯤ 18ꯗꯒꯤ 44 ꯐꯥꯎꯕꯒꯤ ꯃꯅꯨꯡꯗ ꯂꯩꯕ ꯃꯤꯑꯣꯏꯁꯤꯡ ꯂꯦꯝꯅ ꯚꯦꯛꯁꯤꯟ ꯀꯥꯞꯅꯕ ꯒꯚꯔꯟꯃꯦꯟꯠꯅ ꯊꯧꯔꯥꯡ ꯇꯧꯔꯤ꯫ ꯑꯗꯨꯕꯨ ꯁ꯭ꯇꯦꯠ ꯑꯁꯤꯗ ꯂꯩꯔꯤꯕ ꯄ꯭ꯔꯥꯏꯚꯦꯠ ꯍꯣꯁꯄꯤꯇꯥꯜꯁꯤꯡꯒꯤ ꯑꯣꯏꯅꯗꯤ ꯚꯦꯛꯁꯤꯟ ꯄꯨꯊꯣꯛꯂꯤꯕ ꯀꯝꯄꯦꯅꯤꯁꯤꯡꯗꯒꯤ ꯚꯦꯛꯁꯤꯟ ꯐꯪꯗꯕꯅ ꯃꯔꯝ ꯑꯣꯏꯔꯒ ꯀꯔꯝꯕ ꯃꯇꯝꯗꯒꯤ ꯍꯧꯒꯗꯒꯦ ꯍꯥꯏꯕ ꯍꯥꯏꯕ ꯉꯝꯗ꯭ꯔꯤ ꯍꯥꯏꯔꯤ꯫ ꯃꯍꯥꯛꯅ ꯍꯥꯏ, ꯒꯚꯔꯟꯃꯦꯟꯠꯅ ꯂꯦꯞꯄꯒꯤ ꯃꯇꯨꯡ ꯏꯟꯅ ꯀꯅꯥꯒꯨꯝꯕ ꯑꯃꯅ ꯒꯚꯔꯟꯃꯦꯟꯠꯀꯤ ꯚꯦꯛꯁꯤꯅꯦꯁꯟ ꯁꯦꯟꯇꯔꯗ ꯚꯦꯛꯁꯤꯅꯦꯁꯟꯒꯤꯗꯃꯛ ꯃꯥꯡꯖꯧꯅꯅ ꯔꯦꯖꯤꯁꯇꯥꯔ ꯇꯧꯔꯕꯗꯤ ꯃꯍꯥꯛ ꯂꯦꯝꯅ ꯚꯦꯛꯁꯤꯅꯦꯁꯟ ꯇꯧꯕꯒꯤ ꯈꯨꯗꯣꯡꯆꯥꯕ ꯐꯪꯒꯅꯤ꯫ ꯁ꯭ꯇꯦꯠ ꯒꯚꯔꯟꯃꯦꯟꯠꯅ ꯐꯪꯂꯤꯕ ꯚꯦꯛꯁꯤꯟ ꯑꯁꯤ ꯁꯦꯟꯇꯔꯗꯒꯤ ꯌꯥꯝꯅ ꯍꯟꯊꯕ ꯃꯃꯜꯗ ꯂꯩꯕꯅꯤ꯫ ꯍꯥꯏꯔꯤꯕ ꯁꯦꯟꯐꯝ ꯑꯗꯨ ꯁ꯭ꯇꯦꯠꯅ ꯄꯨꯊꯣꯛꯄꯅꯤ꯫ ꯑꯗꯨꯕꯨ ꯄ꯭ꯔꯥꯏꯚꯦꯠ ꯚꯦꯛꯁꯤꯅꯦꯁꯟ ꯁꯦꯟꯇꯔꯁꯤꯡꯒꯤ ꯑꯣꯏꯅꯗꯤ ꯚꯦꯛꯁꯤꯟ ꯄꯨꯊꯣꯛꯂꯤꯕ ꯀꯝꯄꯦꯅꯤꯗꯒꯤ ꯃꯈꯣꯏꯅ ꯗꯥꯏꯔꯦꯛ ꯑꯣꯏꯅ ꯚꯦꯛꯁꯤꯟꯒꯤ ꯆꯞ ꯆꯥꯕ ꯃꯃꯜ ꯄꯤꯔꯒ ꯂꯩꯖꯕꯅ ꯃꯤꯌꯥꯝꯗ ꯃꯃꯜ ꯀꯌꯥꯗ ꯚꯦꯛꯁꯤꯟ ꯀꯥꯞꯄꯒꯤ ꯈꯨꯗꯣꯡꯆꯥꯕ ꯄꯤꯒꯗꯒꯦ ꯍꯥꯏꯕ ꯉꯝꯗ꯭ꯔꯤ꯫ ꯍꯥꯏꯔꯤꯕ ꯃꯃꯜ ꯑꯁꯤ ꯄ꯭ꯔꯥꯏꯚꯦꯠ ꯚꯦꯛꯁꯤꯅꯦꯁꯟ ꯁꯦꯟꯇꯔꯁꯤꯡ ꯑꯗꯨꯅ ꯂꯦꯞꯆꯒꯗꯕꯅꯤ꯫ MLA ꯑꯃ ꯑꯣꯏꯅ ꯊꯕꯛ ꯇꯧꯅꯕꯒꯤꯗꯃꯛ ꯀꯣꯔꯠꯅ ꯑꯌꯥꯕ ꯄꯤꯔꯦ, ꯋꯥꯏ ꯏꯔꯥꯕꯣꯠ꯫ ꯁꯨꯄ꯭ꯔꯤꯝ ꯀꯣꯔꯠꯅ ꯇꯥꯈꯤꯕ ꯏꯟꯇꯔꯤꯝ ꯑꯣꯔꯗꯔꯅ ꯄꯥꯔꯁꯣꯅꯦꯜ ꯃꯣꯅꯤꯇꯔꯤ ꯕꯦꯅꯤꯐꯤꯠ ꯈꯛꯇꯃꯛ ꯐꯪꯕ ꯌꯥꯔꯣꯏ ꯍꯥꯏꯕꯅꯤ꯫ MLA ꯑꯃ ꯑꯣꯏꯅ ꯊꯕꯛ ꯇꯧꯅꯕꯒꯤ ꯑꯌꯥꯕ ꯄꯤꯔꯤ ꯍꯥꯏꯅ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ MLA ꯌꯨꯝꯈꯥꯝ ꯏꯔꯥꯕꯠꯅ ꯐꯣꯡꯗꯣꯛꯈ꯭ꯔꯦ꯫ ꯄ꯭ꯔꯦꯁꯇ ꯊꯥꯗꯣꯛꯄ ꯆꯦꯔꯣꯜ ꯑꯃꯗ MLA ꯏꯔꯥꯕꯣꯠꯅ ꯍꯥꯏ, ꯆꯍꯤ ꯑꯁꯤꯒꯤ ꯑꯦꯄ꯭ꯔꯤꯜ 15ꯗ ꯃꯅꯤꯄꯨꯔ ꯍꯥꯏ ꯀꯣꯔꯠꯅ ꯇꯥꯈꯤꯕ ꯑꯣꯔꯗꯔ ꯑꯃꯁꯨꯡ ꯖꯖꯃꯦꯟꯠꯒꯤ ꯃꯇꯨꯡ ꯏꯟꯅ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯈꯜꯒꯤ ꯐꯜꯗ ꯑꯣꯀ꯭ꯔꯝ ꯍꯦꯅꯔꯤ ꯁꯤꯡꯕꯨ ꯈꯟꯈꯤꯕ ꯑꯗꯨ ꯆꯠꯅꯔꯔꯣꯏ ꯍꯥꯏꯅ ꯂꯥꯎꯊꯣꯛꯄꯒ ꯂꯣꯏꯅꯅ ꯃꯍꯥꯛꯄꯨ ꯀꯟꯁꯇꯤꯇ꯭ꯋꯦꯟꯁꯤ ꯑꯁꯤꯒꯤ ꯃꯤꯍꯨꯠ ꯑꯃ ꯑꯣꯏꯅ ꯈꯟꯈꯤꯕꯅꯤ꯫ ꯃꯍꯥꯛꯅ ꯍꯥꯏ, ꯍꯥꯏꯔꯤꯕ ꯑꯣꯔꯗꯔ ꯑꯗꯨ ꯁꯤꯡꯅꯔꯗꯨꯅ ꯁꯨꯄ꯭ꯔꯤꯝ ꯀꯣꯔꯠꯇ ꯊꯥꯈꯤꯕ ꯄꯤꯇꯤꯁꯟ ꯑꯃ ꯉꯔꯥꯡ ꯃꯦ 6ꯇ ꯈꯟꯅꯕꯒ ꯂꯣꯏꯅꯅ ꯁꯨꯄ꯭ꯔꯤꯝ ꯀꯣꯔꯠꯅ ꯏꯟꯇꯔꯤꯝ ꯑꯣꯔꯗꯔ ꯑꯃ ꯄꯤꯈꯤ꯫ ꯑꯣꯔꯗꯔ ꯑꯗꯨꯒꯤ ꯃꯇꯨꯡ ꯏꯟꯅ ꯋꯥꯏ ꯏꯔꯥꯕꯣꯠ ꯃꯍꯥꯛ ꯃꯁꯥ ꯍꯥꯎꯁꯇ ꯆꯪꯕ ꯌꯥꯕꯒ ꯂꯣꯏꯅꯅ ꯍꯥꯎꯁꯀꯤ ꯈꯟꯅꯕꯗ ꯁꯔꯨꯛ ꯌꯥꯕꯒꯤ ꯑꯌꯥꯕ ꯄꯤꯔꯤ꯫ ꯑꯣꯔꯗꯔ ꯑꯗꯨꯅ ꯍꯥꯎꯁꯇ ꯚꯣꯠ ꯂꯧꯅꯕꯗ ꯑꯊꯤꯡꯕ ꯑꯃꯁꯨꯡ ꯀꯃꯤꯇꯤꯒꯤ ꯃꯦꯝꯕꯔ ꯑꯣꯏꯕ ꯌꯥꯔꯣꯏ ꯍꯥꯏꯕꯅꯤ꯫ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ MLA ꯑꯃ ꯑꯣꯏꯕꯒꯤ ꯇꯣꯂꯣꯞ ꯂꯧꯕ ꯌꯥꯔꯣꯏ ꯍꯥꯏꯕꯅꯤ꯫ ꯀꯣꯔꯠꯀꯤ ꯑꯣꯔꯗꯔ ꯑꯗꯨꯅ ꯑꯣꯀ꯭ꯔꯝ ꯍꯦꯅꯔꯤꯅ ꯍꯥꯏ ꯀꯣꯔꯠꯀꯤ ꯑꯣꯔꯗꯔ ꯑꯗꯨ ꯁ꯭ꯇꯦ ꯇꯧꯕꯤꯌꯨ ꯍꯥꯏꯕ ꯋꯥꯐꯝꯗꯤ ꯌꯥꯈꯤꯗꯦ꯫ ꯃꯅꯤꯄꯨꯔꯗ ꯂꯩꯔꯤꯕ ꯑꯦꯟ ꯕꯤꯔꯦꯟ ꯁꯤꯡꯅ ꯂꯨꯆꯤꯡꯕ BJPꯒꯤ ꯒꯚꯔꯟꯃꯦꯟꯠꯅ ꯃꯄꯨꯡ ꯐꯥꯕ ꯃꯦꯖꯣꯔꯤꯇꯤ ꯂꯩꯕꯒ ꯂꯣꯏꯅꯅ ꯑꯦꯁꯦꯝꯕ꯭ꯂꯤꯗ ꯃꯍꯥꯛ ꯏꯔꯥꯕꯣꯠꯀꯤ ꯚꯣꯠꯀꯤ ꯇꯉꯥꯏ ꯐꯗꯕ ꯅꯠꯇ꯭ꯔꯒ ꯀꯃꯤꯇꯤ ꯑꯃꯗ ꯌꯥꯎꯗꯕ ꯌꯥꯗꯕꯒꯤ ꯃꯊꯧ ꯀꯔꯤꯁꯨ ꯂꯩꯇ꯭ꯔꯤ꯫ ꯂꯩꯕꯥꯛ ꯑꯁꯤꯒꯤ ꯑꯥꯏꯟ ꯃꯁꯛ ꯈꯪꯕ ꯁꯤꯇꯤꯖꯦꯟ ꯑꯃ ꯑꯣꯏꯅ ꯁꯨꯄ꯭ꯔꯤꯝ ꯀꯣꯔꯠꯅ ꯄꯤꯈꯤꯕ ꯑꯣꯔꯗꯔ ꯑꯗꯨ ꯆꯞ ꯆꯥꯅ ꯏꯀꯥꯏ ꯈꯨꯝꯅꯩ꯫ ꯑꯗꯨꯝ ꯑꯣꯏꯅꯃꯛ, ꯅꯤꯡꯕ ꯀꯥꯏꯕ ꯋꯥꯐꯝꯗꯤ ꯁ꯭ꯇꯦꯠ ꯑꯁꯤꯒꯤ ꯏ-ꯄꯥꯎꯁꯤꯡꯗ ꯃꯤꯌꯥꯝꯗ ꯂꯥꯟꯅ ꯈꯟꯈꯤꯒꯗꯕ ꯃꯑꯣꯡꯗ ꯄꯥꯎ ꯁꯟꯗꯣꯛꯈꯤꯕ ꯑꯁꯤꯅꯤ ꯍꯥꯏꯅ ꯃꯍꯥꯛꯅ ꯐꯣꯡꯗꯣꯛꯂꯤ꯫ ꯁꯨꯄ꯭ꯔꯤꯝ ꯀꯣꯔꯠꯀꯤ ꯑꯣꯔꯗꯔ ꯑꯗꯨ ꯃꯊꯧꯗꯥꯡ ꯃꯁꯛ ꯈꯪꯕ ꯃꯤꯁꯛ ꯑꯃ ꯑꯣꯏꯅ ꯆꯞ ꯆꯥꯅ ꯏꯀꯥꯏ ꯈꯨꯝꯅꯩ꯫ ꯃꯗꯨꯅ ꯃꯔꯝ ꯑꯣꯏꯔꯒ ꯑꯩꯍꯥꯛ ꯂꯦꯖꯤꯁꯂꯦꯆꯔ ꯑꯃ ꯑꯣꯏꯕꯒꯤ ꯇꯂꯕ ꯂꯧꯕꯒꯤ ꯃꯍꯨꯠꯇ ꯃꯤꯌꯥꯝꯒꯤꯗꯃꯛ ꯊꯕꯛ ꯇꯧꯕ ꯆꯞ ꯆꯥꯅ ꯄꯥꯝꯃꯤ꯫ ꯋꯥꯡꯈꯩ ꯀꯟꯁꯇꯤꯇ꯭ꯋꯦꯟꯁꯤꯒꯤ ꯃꯤꯌꯥꯝꯅ ꯊꯦꯡꯅꯔꯤꯕ ꯏꯁꯨ ꯈꯨꯗꯤꯡꯃꯛ ꯀꯣꯛꯍꯟꯅꯕ ꯍꯣꯠꯅꯕ ꯍꯥꯏꯕꯁꯤ ꯑꯩꯍꯥꯛꯀꯤ ꯂꯦꯡꯗ꯭ꯔꯕ ꯏꯊꯧꯅꯤ꯫ ꯃꯗꯨꯅ ꯃꯔꯝ ꯑꯣꯏꯔꯒ ꯀꯟꯁꯇꯤꯇ꯭ꯋꯦꯟꯁꯤ ꯑꯁꯤꯒꯤꯗꯃꯛ ꯂꯣꯀꯦꯜ ꯑꯦꯔꯤꯌꯥ ꯗꯦꯕꯂꯞꯃꯦꯟꯠ ꯐꯟꯗꯒꯤ ꯁꯦꯟꯐꯝꯁꯤꯡ ꯀꯟꯁꯇꯤꯇ꯭ꯋꯦꯟꯁꯤ ꯑꯁꯤꯒꯤ ꯁꯦꯝꯒꯠ ꯁꯥꯒꯠꯀꯗꯕ ꯁꯔꯨꯛꯁꯤꯡꯗ ꯃꯤꯌꯥꯝꯒ ꯇꯥꯟꯅꯔꯒ ꯄꯥꯡꯊꯣꯛꯀꯅꯤ ꯍꯥꯏꯅ ꯏꯔꯥꯕꯣꯠꯅ ꯃꯍꯥꯛꯀꯤ ꯆꯦꯔꯣꯜ ꯑꯁꯤꯗ ꯍꯥꯏꯔꯤ꯫ ꯏꯔꯥꯕꯣꯠꯅ ꯍꯥꯏ, ꯍꯧꯖꯤꯛ ꯂꯩꯔꯤꯕ ꯀꯣꯚꯤꯗ-19ꯒꯤ ꯂꯥꯏꯆꯠ ꯑꯁꯤ ꯇꯝꯕ ꯉꯝꯗꯕ ꯐꯤꯕꯝ ꯑꯃꯗ ꯂꯩꯔꯤ꯫ ꯂꯥꯏꯆꯠ ꯑꯁꯤꯅ ꯃꯤꯄꯨꯝ ꯈꯨꯗꯤꯡꯃꯛꯀꯤ ꯁꯦꯜ ꯊꯨꯝ ꯑꯃꯁꯨꯡ ꯃꯍꯧꯁꯥꯒꯤ ꯄꯨꯟꯁꯤꯗ ꯈ꯭ꯋꯥꯏꯗꯒꯤ ꯆꯥꯎꯅ ꯁꯤꯡꯅꯕ ꯑꯃ ꯑꯣꯏꯔꯤ꯫ ꯑꯁꯤꯒꯨꯝꯕ ꯃꯇꯝ ꯑꯁꯤꯗ ꯃꯤꯄꯨꯝ ꯈꯨꯗꯤꯡꯃꯛꯅ ꯑꯃꯠꯇ ꯑꯣꯏꯅ ꯄꯨꯟꯁꯤꯟꯅꯗꯨꯅ ꯂꯥꯏꯆꯠ ꯑꯁꯤ ꯃꯥꯏꯊꯤꯕ ꯄꯤꯅꯕꯒꯤꯗꯃꯛ ꯆꯪꯁꯤꯟꯕ ꯃꯊꯧ ꯇꯥꯏ꯫ ꯑꯁꯤꯒꯨꯝꯕ ꯂꯥꯏꯆꯠꯀꯤ ꯃꯇꯝ ꯑꯁꯤꯗ ꯄꯣꯂꯤꯇꯤꯀꯦꯜꯒꯤ ꯆꯔꯥꯡꯅꯕ ꯑꯃꯁꯨꯡ ꯌꯦꯡꯁꯤꯟꯅꯕꯒꯤ ꯊꯧꯑꯣꯡꯁꯤꯡ ꯅꯥꯊꯩꯗꯨꯅ ꯊꯝꯒꯗꯕꯅꯤ꯫ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯍꯨꯠ ꯑꯃ ꯑꯣꯏꯅ ꯃꯤꯌꯥꯝꯅ ꯊꯦꯡꯅꯔꯤꯕ ꯈꯨꯗꯣꯡꯆꯥꯗꯕ ꯈꯨꯗꯤꯡꯃꯛ ꯊꯕꯛ ꯑꯣꯏꯅ ꯄꯥꯡꯊꯣꯛꯅꯕꯒꯤꯗꯃꯛ ꯊꯧꯔꯥꯡ ꯇꯧꯗꯨꯅ ꯂꯩꯔꯤ꯫ ꯑꯁꯤꯒꯨꯝꯕ ꯂꯥꯏꯆꯠꯀꯤ ꯃꯇꯝ ꯑꯁꯤꯗ ꯄꯣꯂꯤꯇꯤꯀꯦꯜꯒꯤ ꯈꯦꯠꯅꯕ ꯊꯝꯗꯅ ꯑꯩꯈꯣꯏ ꯈꯨꯗꯤꯡꯃꯛ ꯑꯃꯠꯇ ꯑꯣꯏꯅ ꯄꯨꯟꯁꯤꯟꯗꯨꯅ ꯂꯥꯏꯆꯠ ꯑꯁꯤ ꯃꯥꯏꯊꯤꯕ ꯄꯤꯅꯕ ꯍꯣꯠꯅꯃꯤꯟꯅꯁꯤ ꯍꯥꯏꯅ ꯋꯥꯏ ꯏꯔꯥꯕꯣꯠꯅ ꯐꯣꯡꯗꯣꯛꯂꯤ꯫ ꯌꯨꯝꯗ ꯂꯩꯕ ꯑꯅꯥꯕꯁꯤꯡꯅ ꯑꯣꯛꯁꯤꯖꯦꯟ ꯁꯤꯖꯤꯟꯅꯕꯒꯤ SOP ꯊꯣꯛꯈ꯭ꯔꯦ꯫ ꯃꯅꯤꯄꯨꯔ ꯒꯚꯔꯟꯃꯦꯟꯠꯀꯤ Special Secretary, Health and Family Welfare, H ꯔꯣꯁꯤꯇꯥꯅ ꯌꯨꯝꯗ ꯂꯩꯕ ꯀꯣꯚꯤꯗ ꯑꯃꯁꯨꯡ ꯅꯟ ꯀꯣꯚꯤꯗ ꯑꯅꯥꯕꯁꯤꯡꯅ ꯑꯣꯛꯁꯤꯖꯦꯟ ꯁꯤꯖꯤꯟꯅꯕꯒꯤ SOP ꯊꯣꯛꯈ꯭ꯔꯦ꯫ H ꯔꯣꯁꯤꯇꯥꯅ ꯊꯣꯛꯄ SOP ꯑꯁꯤꯒꯤ ꯃꯇꯨꯡ ꯏꯟꯅ ꯁ꯭ꯇꯦꯠ ꯑꯁꯤꯗ ꯌꯨꯝꯗ ꯂꯩꯕ ꯑꯅꯥꯕ ꯀꯣꯚꯤꯗ ꯑꯃꯁꯨꯡ ꯅꯟ ꯀꯣꯚꯤꯗꯁꯤꯡꯗ ꯑꯣꯛꯁꯤꯖꯦꯟ ꯁꯤꯂꯤꯟꯗꯔ ꯁꯄ꯭ꯂꯥꯏ ꯇꯧꯕ ꯃꯇꯝꯗ SOP ꯑꯁꯤ ꯉꯥꯛꯅ ꯆꯠꯀꯗꯕꯅꯤ꯫ ꯌꯨꯝꯗ ꯂꯩꯔꯤꯕ ꯅꯟ ꯀꯣꯚꯤꯗ ꯑꯅꯥꯕꯁꯤꯡꯗ ꯃꯍꯧꯁꯥꯒꯨꯝ ꯗꯤꯂꯔꯁꯤꯡꯅ ꯑꯣꯛꯁꯤꯖꯦꯟ ꯁꯤꯂꯤꯟꯗꯔ ꯄꯤꯕ ꯃꯇꯝꯗ ꯑꯅꯥꯕ ꯑꯗꯨꯒꯤ ꯃꯤꯡ, ꯁꯄ꯭ꯂꯥꯏ ꯇꯧꯕꯒꯤ ꯇꯥꯡ ꯑꯃꯁꯨꯡ ꯑꯣꯛꯁꯤꯖꯦꯟꯒꯤ ꯆꯥꯡ ꯑꯗꯨ ꯅꯤꯡꯊꯤꯅ ꯊꯝꯗꯨꯅ ꯗꯥꯇꯥ ꯑꯗꯨ ꯒꯚꯔꯟꯃꯦꯟꯠꯇ ꯅꯨꯃꯤꯠ ꯈꯨꯗꯤꯡꯒꯤ ꯔꯤꯄꯣꯔꯠ ꯇꯧꯒꯗꯕꯅꯤ꯫ ꯀꯣꯚꯤꯗ ꯅꯥꯔꯕ ꯑꯅꯥꯕꯁꯤꯡꯅ ꯍꯣꯁꯄꯤꯇꯥꯜꯗ ꯃꯤꯡ ꯆꯟꯗ꯭ꯔꯤꯉꯩꯗ ꯑꯣꯛꯁꯤꯖꯦꯟ ꯁꯄꯣꯔꯠ ꯃꯊꯧ ꯇꯥꯔꯕꯗꯤ ꯃꯗꯨ ꯐꯪꯍꯟꯒꯗꯕꯅꯤ, ꯂꯣꯏꯅꯅ ꯑꯅꯥꯕ ꯑꯗꯨꯕꯨ ꯗꯤꯁꯇ꯭ꯔꯤꯛꯀꯤ ꯍꯣꯝ ꯑꯥꯏꯁꯣꯂꯦꯁꯟ ꯇꯤꯝꯅ ꯌꯦꯡꯁꯤꯟꯒꯅꯤ꯫ CMO, DSOꯅ ꯑꯌꯥꯕ ꯄꯤꯔꯕ ꯃꯇꯨꯡꯗ ꯗꯤꯂꯔꯁꯤꯡꯅ ꯑꯣꯛꯁꯤꯖꯦꯟ ꯁꯤꯂꯤꯟꯗꯔ ꯄꯤꯒꯗꯕꯅꯤ ꯑꯃꯗꯤ ꯃꯗꯨꯒꯤ ꯆꯞ ꯆꯥꯕ ꯔꯦꯀꯣꯔꯗ ꯊꯝꯗꯨꯅ ꯁ꯭ꯇꯦꯠ ꯒꯚꯔꯟꯃꯦꯟꯠꯇ ꯄꯤꯈꯠꯀꯗꯕꯅꯤ꯫ ꯗꯤꯂꯔꯁꯤꯡꯅ ꯅꯨꯃꯤꯠ ꯈꯨꯗꯤꯡꯒꯤ ꯑꯌꯨꯛ ꯄꯨꯡ 6 ꯑꯃꯁꯨꯡ ꯅꯨꯃꯤꯗꯥꯡ ꯄꯨꯡ 6ꯇ ꯃꯅꯤꯄꯨꯔ ꯁ꯭ꯇꯦꯠ ꯑꯣꯛꯁꯤꯖꯦꯟ ꯃꯦꯅꯦꯖꯃꯦꯟꯠ ꯇꯤꯝꯗ ꯄꯤꯈꯠꯂꯛꯄ ꯔꯤꯄꯣꯔꯠꯇ ꯀꯣꯚꯤꯗ ꯑꯃꯁꯨꯡ ꯅꯟ ꯀꯣꯚꯤꯗ ꯑꯅꯥꯕꯁꯤꯡꯒꯤ ꯗꯤꯃꯥꯟ ꯑꯃꯗꯤ ꯁꯄ꯭ꯂꯥꯏꯒꯤ ꯑꯀꯨꯞꯄ ꯃꯔꯣꯜꯁꯤꯡ ꯌꯥꯎꯍꯟꯒꯗꯕꯅꯤ꯫ ꯍꯦꯜꯊ ꯀꯦꯌꯔ ꯐꯦꯁꯤꯂꯤꯇꯤꯁꯤꯡꯗ ꯁꯄ꯭ꯂꯥꯏ ꯇꯧꯔꯤꯕ ꯗꯤꯂꯔꯁꯤꯡꯅ ꯁꯤꯂꯤꯟꯗꯔ ꯔꯤꯐꯤꯜ ꯇꯧꯕꯒꯤ ꯔꯣꯇꯦꯁꯟ ꯂꯦꯞꯂꯣꯏꯗꯕꯅꯤ꯫ ꯗꯤꯁꯇ꯭ꯔꯤꯛ ꯍꯣꯝ ꯑꯥꯏꯁꯣꯂꯦꯁꯟ ꯇꯤꯝꯅ ꯀꯣꯚꯤꯗ-19 ꯑꯅꯥꯕꯁꯤꯡꯗ ꯑꯣꯛꯁꯤꯖꯦꯟ ꯄꯤꯕ ꯃꯇꯝꯗ ꯆꯠꯅ ꯀꯥꯡꯂꯣꯟ ꯉꯥꯛꯅ ꯆꯠꯀꯗꯕꯅꯤ ꯍꯥꯏꯔꯤ꯫ ꯅꯝꯕꯣꯜ ꯀꯩꯊꯦꯜ ꯅꯨꯃꯤꯠ 15ꯅꯤ ꯊꯤꯡꯂꯒꯅꯤ꯫ ꯀꯣꯚꯤꯗ-19 ꯁꯦꯀꯦꯟ ꯋꯦꯕꯀꯤ ꯃꯥꯌꯣꯛꯇ ꯂꯧꯈꯠꯄ ꯆꯦꯛꯁꯤꯟ ꯊꯧꯔꯥꯡ ꯑꯣꯏꯅ ꯍꯌꯦꯡꯗꯒꯤ ꯍꯧꯔꯒ ꯊꯥ ꯑꯁꯤꯒꯤ 22 ꯐꯥꯎꯕ ꯅꯝꯕꯣꯜ ꯀꯩꯊꯦꯜ ꯅꯨꯃꯤꯠ 15ꯅꯤ ꯊꯤꯡꯅꯕ ꯋꯥꯔꯦꯞ ꯂꯧꯈ꯭ꯔꯦ꯫ ꯅꯝꯕꯣꯜ ꯑꯄꯨꯟꯕ ꯅꯨꯄꯤ ꯂꯨꯞ, ꯀꯩꯊꯦꯜ ꯐꯝꯕꯤ, ꯗꯨꯀꯥꯟ ꯐꯝꯕ ꯑꯃꯗꯤ ꯀꯩꯊꯦꯜ ꯐꯝꯕꯤꯁꯤꯡꯒꯤ ꯂꯨꯞꯁꯤꯡ ꯑꯃꯗꯤ CSOꯁꯤꯡꯒꯤ ꯉꯁꯤ ꯅꯝꯕꯣꯜ ꯀꯩꯊꯦꯜꯗ ꯃꯤꯐꯝ ꯄꯥꯡꯊꯣꯛꯂꯕ ꯃꯇꯨꯡ ꯋꯥꯔꯦꯞ ꯑꯁꯤ ꯂꯧꯈꯤꯕꯅꯤ꯫ ꯗꯥꯛꯇꯔ ꯔꯥꯖꯣꯅ ꯍꯦꯜꯊ ꯗꯤꯔꯦꯛꯇꯔ ꯑꯣꯏꯕꯒꯤ ꯑꯦꯒ꯭ꯔꯤꯃꯦꯟꯠ ꯀꯛꯈ꯭ꯔꯦ꯫ ꯗꯥꯛꯇꯔ K ꯔꯥꯖꯣꯅ ꯃꯅꯤꯄꯨꯔ ꯒꯚꯔꯟꯃꯦꯟꯠꯀꯤ ꯃꯦꯗꯤꯀꯦꯜ ꯑꯦꯟ ꯍꯦꯜꯊ ꯁꯔꯚꯤꯁꯦꯁꯀꯤ ꯀꯟꯇ꯭ꯔꯦꯛ ꯕꯦꯁꯤꯁꯇ ꯗꯤꯔꯦꯛꯇꯔ ꯑꯣꯏꯕꯒꯤ ꯁꯥꯏꯟ ꯇꯧꯅꯈꯤꯕ ꯀꯟꯇ꯭ꯔꯦꯛ ꯑꯦꯒ꯭ꯔꯤꯃꯦꯟꯠ ꯑꯗꯨ ꯀꯛꯂꯦ ꯍꯥꯏꯅ ꯁ꯭ꯇꯦꯠꯀꯤ Deputy Secretary Health and Family Welfare ꯁꯣꯏꯃꯤꯟꯂꯤꯌꯥꯟ ꯂꯥꯡꯒꯦꯜꯅ ꯊꯣꯛꯄ ꯑꯣꯔꯗꯔ ꯑꯃꯅ ꯍꯥꯏꯔꯤ꯫ ꯁ꯭ꯇ꯭ꯔꯤꯠ ꯚꯦꯟꯗꯔꯒꯤ ꯄꯣꯠꯂꯝꯁꯤꯡ ꯀꯧꯈꯥꯏꯔꯨꯕ ꯄꯨꯂꯤꯁ ꯑꯣꯐꯤꯁꯥꯔ ꯁꯁꯄꯦꯟ ꯇꯧꯈ꯭ꯔꯦ꯫ ꯄꯟꯖꯥꯕꯀꯤ ꯄꯨꯂꯤꯁ ꯁ꯭ꯇꯦꯁꯟ ꯍꯥꯎꯁ ꯑꯃꯒꯤ ꯑꯣꯐꯤꯁꯥꯔ ꯑꯃꯅ ꯉꯔꯥꯡ ꯌꯨꯝꯁꯀꯩꯁ ꯅꯨꯃꯤꯠꯇ ꯁ꯭ꯇ꯭ꯔꯤꯠ ꯚꯦꯟꯗꯔ ꯑꯃꯒꯤ ꯃꯅꯥ ꯃꯁꯤꯡ ꯍꯥꯞꯄ ꯕꯥꯁꯀꯦꯠ ꯃꯈꯣꯡꯅ ꯀꯥꯎꯔꯨꯕꯒꯤ ꯚꯤꯗꯤꯑꯣ ꯐꯨꯇꯦꯖ ꯑꯃ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈ꯭ꯔꯕ ꯃꯇꯨꯡꯗ ꯁ꯭ꯇꯦꯁꯟ ꯍꯥꯎꯁ ꯑꯣꯐꯤꯁꯥꯔ ꯑꯗꯨ ꯁꯁꯄꯦꯟ ꯇꯧꯈ꯭ꯔꯦ꯫ ꯐꯛꯋꯥꯔꯥꯒꯤ ꯁ꯭ꯇꯦꯁꯟ ꯍꯥꯎꯁ ꯑꯣꯐꯤꯁꯥꯔ ꯁꯤꯇꯤ ꯑꯣꯏꯔꯤꯕ ꯅꯗꯤꯞ ꯁꯤꯡ ꯀꯧꯕ ꯑꯣꯐꯤꯁꯤꯌꯦꯜ ꯑꯗꯨꯅ ꯚꯦꯖꯤꯇꯦꯕꯜ ꯚꯦꯟꯗꯔ ꯑꯃꯒꯤ ꯃꯅꯥ ꯃꯁꯤꯡ ꯍꯥꯞꯄ ꯄꯣꯂꯥꯡꯗꯨ ꯃꯈꯣꯡꯅ ꯀꯥꯎꯈꯤꯕꯒꯤ ꯁꯛꯇꯝ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈ꯭ꯔꯕ ꯃꯇꯨꯡꯗ ꯄꯨꯂꯤꯁ ꯑꯣꯊꯣꯔꯤꯇꯤꯅ ꯃꯍꯥꯛꯀꯤ ꯃꯊꯛꯇ ꯑꯦꯛꯁꯟ ꯂꯧꯔꯛꯈꯤꯕꯅꯤ꯫ ꯊꯧꯑꯣꯡ ꯑꯗꯨ ꯇꯁꯦꯡꯅꯃꯛ ꯏꯀꯥꯏꯅꯤꯡꯉꯥꯏꯅꯤ ꯑꯃꯁꯨꯡ ꯀꯅꯥꯒꯨꯝꯕ ꯑꯃꯠꯇꯅ ꯌꯥꯅꯤꯡꯂꯣꯏ ꯍꯥꯏꯕ ꯋꯥꯐꯝ ꯐꯣꯡꯗꯣꯛꯈꯤꯕ ꯄꯟꯖꯥꯕꯀꯤ DGP ꯗꯤꯟꯀꯔ ꯒꯨꯞꯇꯥꯅ ꯇ꯭ꯋꯤꯇꯔꯗ ꯐꯣꯡꯗꯣꯔꯛꯈꯤ꯫ ꯁ꯭ꯇꯦꯁꯟ ꯍꯥꯎꯁ ꯑꯣꯐꯤꯁꯥꯔ ꯐꯒꯨꯋꯥꯔꯥ ꯑꯁꯤ ꯈꯨꯗꯛꯇ ꯁꯁꯄꯦꯟ ꯇꯧꯔꯦ ꯍꯥꯏꯅꯁꯨ DGPꯅ ꯂꯥꯎꯊꯣꯛꯈꯤ꯫ ꯃꯍꯥꯛꯀꯤ ꯑꯗꯨꯒꯨꯝꯕ ꯑꯔꯥꯟꯕ ꯂꯝꯆꯠ ꯑꯗꯨ ꯀꯔꯤꯒꯨꯝꯕ ꯃꯑꯣꯡ ꯑꯃꯠꯇꯗ ꯉꯥꯛꯄꯤꯐꯝ ꯊꯣꯛꯇꯦ꯫ ꯑꯁꯤꯒꯨꯝꯕ ꯊꯧꯑꯣꯡ ꯆꯠꯊꯔꯝꯕ ꯃꯤꯆꯝ ꯅꯠꯇ꯭ꯔꯒ ꯑꯣꯐꯤꯁꯤꯌꯦꯜ ꯈꯨꯗꯤꯡꯃꯛ ꯑꯀꯟꯕ ꯆꯩꯔꯥꯛ ꯆꯩꯊꯦꯡ ꯃꯥꯌꯣꯛꯅꯒꯅꯤ ꯍꯥꯏꯅꯁꯨ ꯃꯍꯥꯛꯅ ꯐꯣꯡꯗꯣꯛꯈꯤ꯫